सीधे डाले तुम कल। क्या है तो क्या वाला है? नहीं यार, ट्रेन में मुझे भूख नहीं लगता ज़्यादा, मैं थोड़ा खाता हूँ। और ट्रेन का खाना में भूख नहीं लगती, ट्रेन में उतनी देर मेरे को भूख लगती है। जल्दी खा सागर, इधर देख रहा हूँ। जल्दी खा। ꯃꯌꯥꯝ, ꯉꯁꯤꯁꯦ ꯑꯩꯈꯣꯏ ꯔꯦꯜꯋꯦ ꯁ꯭ꯇꯦꯁꯟꯗ ꯂꯥꯛꯄꯅꯦꯕꯀꯣ꯫ ꯁꯥꯒꯔ ꯍꯣꯏꯁꯦ ꯉꯁꯤ ꯆꯠꯈꯤꯗꯣꯔꯦꯕ, ꯑꯗꯨꯅꯅꯦꯀꯣ ꯃꯣꯏ ꯊꯤꯟꯕ ꯂꯥꯛꯄꯅꯤ꯫ ꯀꯨꯏꯅ ꯂꯩꯃꯤꯟꯅꯔꯕꯅꯤꯅ ꯅꯨꯡꯉꯥꯏꯇꯦꯕꯀꯣ꯫ ꯑꯗꯨꯅꯦꯕꯀꯣ ꯃꯉꯥꯜꯂꯩꯕꯤꯁꯨ ꯃꯥ ꯉꯥꯏꯍꯥꯛ ꯇꯨꯝꯃꯤ ꯒꯥꯔꯤ ꯃꯅꯨꯡꯗ꯫ ꯑꯗꯣ ꯄꯣꯠ ꯆꯩ ꯀꯩꯀꯥ ꯍꯣꯟꯈ꯭ꯔꯦꯕꯀꯣ ꯅꯨꯄꯥꯉꯩꯅꯗꯤꯀꯣ꯫ ꯑꯗꯣ ꯑꯩꯈꯣꯏ ꯄꯣꯠ ꯆꯩ ꯈꯔ ꯑꯃꯨꯛ ꯋꯥꯠꯂꯤ꯫ ꯃꯣꯏꯁꯦ ꯄꯨꯔꯥ ꯌꯨꯝꯗꯣ ꯊꯥꯗꯣꯛꯑꯒ ꯆꯠꯈꯤꯗ꯭ꯔꯣꯕꯅꯤꯅꯀꯣ ꯄꯣꯠ ꯆꯩ ꯁꯥꯊꯤꯅ ꯌꯥꯝꯃꯦꯕꯀꯣ꯫ ꯑꯗꯨꯅꯤ ꯃꯌꯥꯝ, ꯁꯥꯊꯤꯅꯁꯨ ꯅꯨꯡꯉꯥꯏꯇꯦ꯫ ꯑꯗꯣ ꯑꯩꯈꯣꯏ ꯆꯥꯛ ꯆꯥꯃꯤꯟꯅꯔꯦ, ꯍꯥꯏꯕꯗꯤ ꯉꯁꯤꯁꯦ ꯑꯩꯈꯣꯏꯗ ꯑꯣꯏꯅ ꯆꯥꯔꯦꯕꯀꯣ꯫ ꯖꯁ ꯑꯩꯅ ꯉꯥ ꯊꯣꯡꯉꯦꯕꯀꯣ, ꯑꯗꯨ ꯑꯩꯗꯤ ꯃꯣꯏ ꯇꯤꯐꯤꯟꯗꯁꯨ ꯄꯨꯔꯦ ꯆꯥꯅꯕꯒꯤ꯫ ꯑꯗꯨꯅꯤ ꯃꯌꯥꯝ, ꯃꯉꯥꯜꯂꯩꯕꯤꯁꯨ ꯀꯟꯅ ꯁꯥꯟꯅꯔꯤ꯫ ꯍꯌꯦꯡꯗꯒꯤ ꯁꯥꯒꯔ ꯃꯌꯥꯒꯁꯨ ꯎꯅꯔꯔꯣꯏ꯫ ꯁꯥꯒꯔꯁꯦ ꯅꯨꯡꯉꯥꯏꯇꯦ ꯌꯥꯝ ꯁꯥꯊꯤꯅ꯫ ꯀꯥꯟꯅꯩꯌꯦꯕ ꯑꯉꯥꯡꯁꯦ ꯌꯥꯝ ꯁꯥꯊꯤꯅ, ꯈꯪꯉꯕ? ꯅꯨꯡꯁꯨ ꯅꯨꯡꯉꯥꯏꯇꯦ꯫ ꯄꯤꯛꯇ꯭ꯔꯨ ꯄꯤꯛꯏꯉꯩꯗ ꯃꯥꯅ ꯊꯥ 10ꯔꯣꯝ ꯑꯩꯈꯣꯏ ꯃꯉꯥꯜꯂꯩꯕꯤ ꯍꯣꯏ ꯁꯨꯃꯥꯏꯅ ꯇꯧꯕꯗꯒꯤ ꯑꯗꯨꯝ ꯂꯩꯃꯤꯟꯅꯔꯛꯄꯗꯨꯅ ꯍꯧꯖꯤꯛ ꯌꯦꯡꯉꯨ ꯁ꯭ꯀꯨꯜ ꯇꯝꯃꯛꯑꯦ꯫ ꯍꯥꯏꯕꯗꯤ ꯑꯗꯨꯝ ꯆꯥꯎꯕ ꯈꯪꯍꯧꯗ꯭ꯔꯦꯕꯀꯣ꯫ ꯁꯥꯊꯤꯅ ꯅꯨꯡꯉꯥꯏꯇꯦ꯫ ꯀꯨꯏꯅ ꯂꯩꯃꯤꯟꯅꯗ꯭ꯔꯒ ꯀꯨꯏꯅ ꯄꯨꯜꯂꯛꯑꯒ ꯑꯃꯨꯛꯀ ꯀꯥꯏꯅꯕꯅꯤꯅ ꯌꯥꯝ ꯅꯨꯡꯉꯥꯏꯇꯦꯕꯀꯣ꯫ ꯑꯗꯨꯃꯥꯏꯅ ꯑꯣꯏꯌꯦꯕ꯫ सागर, आप तो गाँव चले जाएगा ना सागर, है ना? है ना? हमारा याद आएगी क्या? हाँ, आंटी लोगों को याद आएगी? आएगी या नहीं आएगी? बोल दो इधर। कल से तो आप मोमो फ्राई नहीं खाएंगे ना? फ़ोन कर देना, ठीक है? आंटी लोगों को फ़ोन कर देना, ठीक है ना? वो नुनू को याद आएगी क्या? बेबी को? सबसे ज़्यादा बेबी को याद आएगी। अच्छा। ꯑꯣꯏꯔꯕꯁꯦ ꯑꯉꯥꯡꯗꯨꯁꯨ ꯌꯥꯝ ꯂꯨ ꯇꯧꯖꯩꯌꯦꯕ ꯃꯥꯅ, ꯈꯪꯉꯕ? ꯃꯥ ꯃꯆꯟꯅꯨꯄꯤꯁꯦ ꯅꯨꯡꯁꯤꯗꯦ ꯍꯥꯏ꯫ ꯑꯩꯈꯣꯏ ꯃꯉꯥꯜꯂꯩꯕꯤꯅ ꯍꯦꯜꯂꯦ ꯍꯥꯏ ꯅꯨꯡꯁꯤꯕ꯫ आंटी, उधर लोटस टेम्पल का फोटो लगाए। हाँ। मेट्रो से लोटस टेम्पल भी जा सकते हैं इसमें। ꯑꯗꯨꯗꯤ ꯃꯌꯥꯝ, ꯗꯤꯗꯤꯅ ꯑꯥꯗ ꯂꯩꯈ꯭ꯔꯦ, ꯑꯉꯥꯡ ꯁꯪꯒꯣꯝ ꯄꯤꯊꯛꯏꯕ ꯑꯥ ꯂꯩꯔꯦ ꯑꯗꯨ꯫ ꯃꯌꯥꯝ ꯉꯔꯥꯡ ꯁꯥꯒꯔ ꯍꯣꯏ ꯊꯤꯜꯂꯨꯔꯦꯕꯀꯣ, ꯑꯗꯨꯒꯩꯗꯤ ꯃꯌꯥꯝ ꯍꯧꯖꯤꯛꯄꯨꯗꯤ ꯅꯣꯡꯉꯥꯜꯂꯦ, ꯅꯣꯡꯉꯥꯜꯂꯦ꯫ ꯑꯗꯣ ꯃꯉꯥꯜꯂꯩꯕꯤꯁꯦ ꯀꯟꯅ ꯁꯥꯟꯅꯔꯤꯕꯀꯣ ꯃꯌꯥꯝ꯫ ꯑꯗꯣ ꯍꯧꯖꯤꯛ ꯑꯣꯏꯔꯤꯕ ꯃꯅꯤꯄꯨꯔꯒꯤ ꯏꯔꯥꯡꯁꯦ ꯑꯗꯨꯝ ꯅꯣꯡꯃ ꯅꯣꯡꯃꯒꯤ ꯑꯗꯨꯝ ꯍꯦꯟꯒꯠꯂꯛꯏ ꯍꯥꯏꯇꯥꯔꯦꯀꯣ꯫ ꯑꯗꯣ ꯈꯤꯇꯪꯗ ꯑꯣꯏꯁꯨ ꯅꯣꯔꯃꯦꯜ ꯑꯣꯏꯔꯒꯗꯤ ꯌꯥꯝ ꯌꯥꯡꯅꯀꯣ, ꯌꯥꯝ ꯌꯥꯡꯅ ꯅꯣꯔꯃꯦꯜ ꯑꯣꯏꯕꯁꯨ ꯑꯣꯏꯔꯁꯅꯨ꯫ ꯑꯩꯈꯣꯏꯅ ꯂꯥꯞꯅ ꯂꯩꯕꯅꯤꯅ ꯀꯩꯗꯧꯒꯅꯤ, ꯏꯁꯣꯔꯗ ꯈꯣꯏꯔꯝꯕ ꯅꯠꯇꯅ ꯎꯄꯥꯏ ꯂꯩꯇꯦ꯫ ꯑꯗꯣ ꯃꯌꯥꯝ ꯏꯁꯣꯔꯗꯁꯨ ꯑꯩ ꯈꯣꯏꯔꯝꯖꯔꯤ꯫ ꯑꯗꯣ ꯃꯌꯥꯝ ꯀꯩꯅꯤ ꯍꯥꯏꯕꯗ, ꯑꯗꯣ ꯃꯌꯥꯝ ꯍꯥꯟꯅꯒꯤ ꯑꯗꯨꯃꯥꯏꯅ ꯍꯥꯏꯗꯤ ꯌꯥꯝꯅ ꯌꯥꯝ ꯌꯥꯡꯅ ꯄꯤꯁ ꯑꯣꯏꯕ ꯑꯣꯏꯔꯁꯅꯨ꯫ ꯑꯗꯨꯒ ꯑꯩꯈꯣꯏ ꯃꯁꯦꯟ ꯑꯃꯒ ꯑꯃꯒ ꯀꯝꯃ꯭ꯌꯨꯅꯤꯇꯤ ꯍꯟꯊ ꯍꯟꯊꯅ ꯉꯥꯡꯅꯔꯒ ꯁꯨꯃꯥꯏꯅꯗꯤ ꯄ꯭ꯔꯣꯕ꯭ꯂꯦꯝꯗ ꯁꯣꯂꯨꯁꯟ ꯑꯣꯏꯔꯛꯑꯣꯏ꯫ ꯑꯗꯣ ꯅꯨꯡꯁꯨ ꯅꯨꯡꯉꯥꯏꯇꯦ ꯑꯣꯏꯔꯤꯕ ꯐꯤꯕꯝꯁꯤꯅꯗꯤ꯫ ꯑꯗꯣ ꯌꯥꯝ ꯌꯥꯡꯅ ꯄꯤꯁ ꯑꯣꯏꯕ ꯑꯣꯏꯔꯁꯅꯨ ꯍꯥꯏꯖꯅꯤꯡꯉꯤ꯫ ꯅꯨꯡꯉꯥꯏꯇꯦ, ꯍꯧꯖꯤꯛꯇꯤ ꯅꯦꯠ ꯌꯥꯔꯕꯅꯤꯅ ꯍꯥꯟꯅꯒꯤ ꯚꯤꯗꯤꯑꯣ ꯀꯔꯤ ꯀꯔꯥ ꯃꯌꯥꯝ ꯑꯃ ꯃꯌꯥꯝ ꯎꯔꯦꯕꯀꯣ, ꯑꯗꯣ ꯌꯦꯡꯍꯩꯗꯕ ꯚꯤꯗꯤꯑꯣ ꯃꯌꯥꯝ ꯑꯃ ꯌꯥꯎꯔꯦꯕꯀꯣ꯫ ꯑꯗꯨꯅ ꯑꯩ ꯏꯁꯥꯃꯛꯅ ꯐꯪꯅꯔꯕꯅꯤꯅ ꯌꯥꯝ ꯅꯨꯡꯉꯥꯏꯇꯦꯕꯀꯣ꯫ ꯀꯩꯅꯤ ꯍꯥꯏꯕꯗ ꯃꯌꯥꯝ ꯏꯁꯣꯔꯒꯤ ꯃꯥꯏꯀꯩꯗꯁꯨ ꯈꯣꯏꯔꯝꯖꯔꯤ ꯑꯩꯅ, ꯌꯥꯝ ꯌꯥꯡꯅ ꯄꯤꯁ ꯑꯣꯏꯕ ꯑꯣꯏꯔꯁꯅꯨ, ꯃꯅꯤꯄꯨꯔꯁꯦ ꯍꯥꯟꯅꯒꯤ ꯑꯗꯨꯃꯥꯏꯅ ꯑꯣꯏꯕ ꯑꯣꯏꯔꯁꯅꯨ ꯍꯥꯏꯅ ꯍꯥꯏꯖꯅꯤꯡꯉꯤ꯫ ꯍꯧꯖꯤꯛ ꯌꯥꯝ ꯁꯥꯊꯤꯅ ꯋꯥꯅ ꯄ꯭ꯔꯖꯥ ꯃꯌꯥꯝꯅ ꯋꯥꯔꯤꯕꯗꯣꯀꯣ, ꯅꯨꯡꯇꯤꯒꯤ ꯅ꯭ꯌꯨꯁ ꯌꯦꯡꯕꯗ ꯌꯥꯝ ꯊꯤꯅ ꯅꯨꯡꯉꯥꯏꯇꯦ꯫ ꯀꯞꯄꯤꯕ, ꯂꯥꯎꯔꯤꯕ, ꯈꯣꯡꯉꯤꯕ, ꯀꯞꯄꯤꯕ, ꯃꯥꯏ ꯊꯃꯣꯏ ꯄꯦꯟꯗꯕ ꯃꯌꯥꯝ ꯐꯣꯡꯗꯣꯛꯅꯔꯤꯕ ꯁꯤꯁꯤꯡꯁꯦ ꯇꯥꯕꯗ ꯑꯩ ꯏꯁꯥꯃꯛꯅꯁꯨ ꯌꯥꯝ ꯁꯥꯊꯤꯅ ꯅꯨꯡꯉꯥꯏꯖꯗꯦ꯫ ꯑꯗꯨꯕꯨ ꯌꯥꯝ ꯌꯥꯡꯅ, ꯍꯥꯏꯕꯗꯤ ꯍꯥꯟꯅꯒꯤ ꯑꯗꯨꯃꯥꯏꯅ ꯅꯣꯔꯃꯦꯜ ꯑꯣꯏꯕ ꯑꯣꯏꯔꯁꯅꯨꯅ ꯍꯥꯏꯖꯅꯤꯡꯉꯤ꯫ ꯃꯇꯥꯡꯁꯤꯗ ꯂꯣꯏꯁꯤꯟꯖꯔꯒꯦ ꯚꯤꯗꯤꯑꯣꯁꯦ꯫